ꯒꯨꯜꯁꯟ ꯍꯨꯏꯔꯦꯝ ꯌꯨꯇꯨꯕ ꯆꯦꯅꯦꯜ ꯑꯁꯤꯗ ꯋꯥꯔꯤ ꯇꯥꯕꯤꯔꯤꯕ ꯃꯤꯄꯨꯝ ꯈꯨꯗꯤꯡꯃꯛꯄꯨ ꯏꯍꯥꯟ ꯍꯥꯟꯕꯃꯛꯇ ꯏꯀꯣꯛ ꯅꯣꯟꯅ ꯈꯨꯔꯨꯝꯖꯔꯤ꯫ ꯉꯁꯤ ꯄꯨꯗꯨꯅ ꯂꯥꯛꯆꯔꯤꯕ ꯋꯥꯔꯤ ꯑꯁꯤ ꯃꯃꯥꯡꯒꯤ ꯆꯌꯣꯜꯗ ꯍꯥꯞꯆꯈꯤꯕ ꯁꯅꯥꯃꯅꯤꯛ ꯍꯥꯏꯔꯤꯕ ꯑꯗꯨꯒꯤ ꯃꯈꯥ ꯇꯥꯕ ꯁꯔꯨꯛ ꯑꯗꯨꯅꯤ꯫ ꯂꯧꯃꯤꯟꯅꯔꯁꯤ ꯁꯅꯥꯃꯅꯤꯛ ꯍꯥꯏꯔꯤꯕ ꯋꯥꯔꯤ ꯑꯗꯨꯒꯤ ꯃꯈꯥ ꯇꯥꯕ ꯁꯔꯨꯛ꯫ ꯂꯩꯃꯁꯪꯒꯤ ꯃꯄꯨꯔꯣꯏꯕ ꯅꯤꯡꯊꯧ ꯃꯆꯥꯅꯨꯄꯥ ꯑꯇꯣꯝꯕꯅ ꯂꯩꯃꯁꯪꯕꯨ ꯎꯃꯪꯗ ꯄꯨꯗꯨꯅ ꯂꯥꯛꯂꯒ ꯊꯥꯗꯣꯛꯂꯝꯂꯦ꯫ ꯂꯩꯃꯁꯪꯅ ꯉꯥꯏꯍꯥꯛ ꯇꯨꯝꯂꯨꯔꯕ ꯃꯇꯨꯡꯗ ꯃꯤꯀꯞ ꯊꯣꯛꯂꯛꯄ ꯃꯇꯝꯗꯗꯤ ꯃꯄꯨꯔꯣꯏꯕ ꯑꯗꯨ ꯎꯕ ꯐꯪꯗ꯭ꯔꯦ꯫ ꯃꯍꯥꯛꯅ ꯍꯧꯒꯠꯇꯨꯅ ꯀꯣꯏꯊꯤ ꯊꯤꯔꯛꯂꯦ, ꯑꯗꯨꯕꯨ ꯊꯤꯕ ꯐꯪꯂꯛꯇ꯭ꯔꯕꯗ ꯃꯄꯨꯔꯣꯏꯕꯕꯨ ꯀꯧꯔꯒ ꯀꯞꯂꯛꯂꯦ꯫ ꯉꯥꯏꯍꯥꯛ ꯑꯁꯨꯝꯅ ꯀꯞꯂꯨꯔꯕ ꯃꯇꯨꯡꯗ ꯂꯩꯃꯁꯪ ꯑꯗꯨ ꯑꯉꯥꯡ ꯎꯅꯒꯗꯕꯒꯤ ꯃꯁꯥ ꯉꯝꯂꯛꯇꯔꯦ꯫ ꯄꯥꯝꯕꯩ ꯂꯩꯔꯛꯇ꯭ꯔꯗꯨꯅ ꯃꯄꯥ ꯁꯣꯔꯥꯔꯦꯟ ꯀꯧꯔꯒ, "ꯍꯥ ꯄꯟꯊꯧ ꯑꯄꯣꯛꯄ ꯅꯆꯥꯗꯤ ꯇꯧꯐꯝ ꯈꯪꯗ꯭ꯔꯦ, ꯋꯥꯔꯦꯗꯀꯣ ꯅꯆꯥꯒꯤ ꯑꯋꯥꯕꯁꯤ ꯎꯕꯤꯗꯕ꯭ꯔꯥ?" ꯑꯁꯨꯝꯅ ꯂꯩꯃꯁꯪꯅ ꯇꯦꯡꯊꯥꯗꯨꯅ ꯀꯧꯔꯛꯄ ꯑꯗꯨꯗ ꯃꯄꯥ ꯁꯣꯔꯥꯔꯦꯟꯅ ꯇꯥꯔꯤ꯫ ꯃꯆꯥꯒꯤ ꯃꯇꯦꯡ ꯄꯥꯡꯅꯕ ꯁꯑꯣꯝ ꯑꯃꯒ ꯀꯩ ꯑꯃꯒ ꯂꯩꯃꯁꯪꯒꯤ ꯅꯥꯛꯇ ꯊꯥꯔꯛꯂꯤ꯫ ꯂꯩꯃꯁꯪꯅ ꯁꯑꯣꯝ ꯑꯃꯗꯤ ꯀꯩ ꯎꯕꯗ ꯍꯥꯏꯔꯛꯏ, "ꯏꯄꯨꯔꯣꯏꯕꯅ ꯍꯨꯟꯗꯣꯛꯄꯤꯔꯝꯂꯕ ꯑꯩꯍꯥꯛ ꯑꯁꯤ ꯍꯤꯡꯂꯨꯕꯒꯤ ꯀꯥꯟꯅꯗ꯭ꯔꯦ, ꯅꯈꯣꯏꯒꯤ ꯅꯆꯤꯟꯖꯥꯛ ꯑꯣꯏꯅ ꯆꯥꯊꯣꯛꯄꯤꯔꯣ꯫" ꯃꯗꯨꯗ ꯁꯑꯣꯝꯒ ꯀꯩꯒꯅ ꯈꯨꯝꯂꯛꯏ, "ꯏꯕꯦꯝꯃ, ꯑꯩꯈꯣꯏꯗꯤ ꯅꯍꯥꯛꯄꯨ ꯆꯥꯒꯦ ꯍꯥꯏꯗꯨꯅ ꯂꯥꯛꯄ ꯅꯠꯇꯦ, ꯅꯄꯥꯕꯨꯡ ꯁꯣꯔꯥꯔꯦꯟꯅ ꯃꯇꯦꯡ ꯄꯥꯡꯂꯨꯅꯕ ꯊꯥꯔꯛꯄꯅꯤ" ꯍꯥꯏꯗꯨꯅ ꯈꯨꯝꯈꯤ꯫ ꯑꯁꯨꯝ ꯍꯥꯏꯗꯨꯅ ꯃꯈꯣꯏ ꯑꯅꯤꯅ ꯃꯇꯦꯡ ꯄꯥꯡꯗꯨꯅ ꯂꯩꯃꯁꯪ ꯃꯆꯥꯅꯤꯄꯥ ꯑꯃ ꯄꯣꯛꯂꯦ꯫ ꯃꯄꯨꯔꯣꯏꯕꯅ ꯍꯥꯏꯔꯝꯕ ꯃꯆꯥꯒꯤ ꯃꯃꯤꯡ ꯁꯅꯥꯃꯅꯤꯛ ꯍꯥꯏꯕ ꯑꯗꯨ ꯃꯍꯥꯛꯅ ꯊꯣꯜꯂꯦ꯫ ꯅꯤꯡꯊꯧ ꯀꯣꯅꯨꯡꯗ ꯄꯣꯛꯀꯗꯕ ꯑꯉꯥꯡꯕꯨ ꯉꯁꯤꯗꯤ ꯎꯃꯪ ꯑꯁꯤꯗ ꯄꯣꯛꯂꯕ꯫ ꯊꯣꯛꯂꯤꯕ ꯊꯧꯗꯣꯛ ꯑꯗꯨ ꯃꯇꯩꯁꯤꯡꯅ ꯊꯣꯛꯍꯟꯕꯅꯤꯀꯣ ꯈꯜꯂꯨꯕꯗ ꯂꯩꯃꯁꯪ ꯃꯊ꯭ꯋꯥꯏ ꯅꯨꯡꯉꯥꯏꯈꯤꯗꯦ꯫ ꯂꯩꯃꯁꯪꯅ ꯁꯑꯣꯝ ꯑꯃꯗꯤ ꯀꯩꯒꯤ ꯃꯇꯦꯡ ꯂꯧꯔꯗꯨꯅ ꯃꯆꯥꯕꯨ ꯎꯍꯩ ꯋꯥꯍꯩ ꯄꯤꯖꯗꯨꯅ ꯆꯥꯎꯅꯕ ꯌꯣꯛꯈ꯭ꯔꯦ꯫ ꯑꯁꯨꯝ ꯇꯧꯗꯨꯅ ꯃꯇꯝ ꯈꯔ ꯂꯩꯔꯕ ꯃꯇꯨꯡꯗ ꯃꯆꯥ ꯑꯗꯨ ꯅꯣꯡꯃ ꯅꯣꯡꯃꯒꯤ ꯆꯥꯎꯁꯤꯜꯂꯛꯂꯦ꯫ ꯂꯩꯃꯁꯪꯅ ꯃꯆꯥꯕꯨ ꯃꯤ ꯇꯥꯕ ꯃꯐꯝ ꯑꯃꯗ ꯄꯨꯔꯒ ꯌꯣꯛꯅꯤꯡꯂꯦ ꯍꯥꯏꯗꯨꯅ ꯁꯑꯣꯝ ꯑꯃꯗꯤ ꯀꯩꯗ ꯍꯥꯏꯖꯔꯤ꯫ ꯂꯩꯃꯁꯪꯒꯤ ꯋꯥ ꯇꯥꯕꯗ ꯁꯑꯣꯝ ꯑꯃꯗꯤ ꯀꯩꯅꯁꯨ ꯌꯥꯔꯗꯨꯅ ꯃꯃꯥ ꯃꯆꯥꯕꯨ ꯇꯥꯏꯕꯪ ꯃꯤꯑꯣꯏꯕꯅ ꯇꯥꯕ ꯃꯐꯝ ꯑꯃꯒꯤ ꯃꯅꯥꯛꯇ ꯊꯤꯟꯕꯤꯔꯒꯦ ꯍꯥꯏꯗꯨꯅ ꯊꯤꯟꯕ ꯂꯥꯛꯂꯤ꯫ ꯃꯐꯝ ꯑꯗꯨꯗ ꯃꯃꯥ ꯃꯆꯥꯕꯨ ꯊꯝꯂꯝꯂꯒ ꯁꯑꯣꯝ ꯑꯃꯗꯤ ꯀꯩ ꯑꯗꯨꯅ ꯃꯄꯥ ꯁꯣꯔꯥꯔꯦꯟꯒꯤ ꯃꯅꯥꯛꯇ ꯍꯟꯈꯤ꯫ ꯂꯩꯃꯁꯪꯅ ꯃꯆꯥ ꯁꯅꯥꯃꯅꯤꯛꯄꯨ ꯄꯨꯔꯒ ꯀꯗꯥꯏꯗ ꯊꯨꯡꯁꯤꯒꯦ ꯍꯥꯏꯗꯨꯅ ꯑꯁꯨꯝ ꯂꯥꯛꯄꯗ ꯌꯨꯝ ꯑꯃꯗ ꯊꯨꯡꯂꯔꯤ꯫ ꯌꯨꯝ ꯑꯗꯨꯗ ꯍꯅꯨꯕꯤ ꯑꯃ ꯂꯩꯔꯝꯃꯤ꯫ ꯂꯩꯃꯁꯪꯅ ꯃꯃꯥ ꯃꯆꯥ ꯃꯇꯝ ꯈꯔ ꯂꯩꯖꯒꯦ ꯍꯥꯏꯗꯨꯅ ꯍꯥꯏꯖꯔꯦ꯫ ꯃꯃꯥ ꯃꯆꯥꯒꯤ ꯃꯇꯧ ꯑꯗꯨꯗ ꯅꯨꯡꯁꯤꯗꯨꯅ ꯍꯅꯨꯕꯤ ꯑꯗꯨꯅꯁꯨ ꯌꯥꯔꯦ꯫ ꯉꯥꯏꯍꯥꯛ ꯂꯩꯔꯒ ꯂꯩꯃꯁꯪꯅ ꯍꯅꯨꯕꯤꯗꯨꯗ ꯍꯥꯏꯔꯛꯏ, "ꯏꯕꯦꯟ, ꯑꯩ ꯇꯨꯔꯦꯟꯗ ꯐꯤ ꯑꯃꯣꯠꯄ ꯈꯔ ꯁꯨꯖꯔꯨꯒꯦ, ꯏꯆꯥ ꯅꯤꯄꯥ ꯑꯁꯤ ꯈꯔ ꯌꯦꯡꯕꯤꯔꯝꯃꯨ꯫ ꯑꯩꯅ ꯆꯠꯈ꯭ꯔꯤꯉꯩꯗ ꯑꯉꯥꯡ ꯑꯁꯤ ꯀꯞꯍꯟꯕꯤꯒꯅꯨ, ꯅꯣꯛꯍꯟꯕꯤꯒꯅꯨ꯫" ꯑꯁꯨꯝꯅ ꯍꯥꯏꯔꯝꯂꯒ ꯂꯩꯃꯁꯪ ꯑꯗꯨ ꯐꯤ ꯁꯨꯕ ꯆꯠꯈ꯭ꯔꯦ꯫ ꯃꯃꯥ ꯂꯩꯃꯁꯪꯅ ꯆꯠꯈ꯭ꯔꯕ ꯃꯇꯨꯡꯗ ꯍꯅꯨꯕꯤ ꯑꯗꯨꯅ ꯑꯉꯥꯡ ꯑꯗꯨ ꯀꯞꯂꯒ ꯀꯔꯤ ꯇꯧꯕ, ꯅꯣꯛꯂꯒꯅ ꯀꯔꯤ ꯇꯧꯕ ꯍꯥꯏꯕꯗꯨ ꯌꯦꯡꯅꯤꯡꯂꯗꯨꯅ ꯍꯅꯨꯕꯤ ꯑꯗꯨꯅ ꯑꯉꯥꯡ ꯑꯗꯨ ꯈꯨꯖꯤꯟꯅ ꯁꯤꯛꯇꯨꯅ ꯀꯞꯍꯜꯂꯤ꯫ ꯑꯉꯛꯄꯅꯤ, ꯑꯉꯥꯡ ꯑꯗꯨ ꯀꯞꯄꯗ ꯁꯅꯥ ꯇꯥꯔꯛꯏ꯫ ꯑꯗꯨꯗꯒꯤ ꯑꯃꯨꯛ ꯍꯅꯨꯕꯤꯅ ꯑꯉꯥꯡ ꯑꯗꯨ ꯇꯤꯀꯤ ꯇꯤꯀꯤ ꯍꯣꯠꯇꯨꯅ ꯅꯣꯛꯍꯟꯕꯗ ꯂꯨꯄꯥ ꯃꯄꯩ ꯃꯄꯩ ꯇꯥꯔꯛꯄ ꯃꯇꯧ ꯑꯗꯨ ꯎꯕꯗ ꯍꯅꯨꯕꯤ ꯑꯗꯨꯅ ꯑꯉꯥꯡ ꯑꯗꯨ ꯑꯆꯝꯕ ꯑꯉꯥꯡ ꯅꯠꯇꯦ, ꯑꯁꯤꯗꯤ ꯅꯤꯡꯊꯧ ꯑꯣꯏꯒꯗꯕ ꯑꯉꯥꯡꯅꯤ, ꯂꯩꯕꯥꯛ ꯑꯁꯤꯒꯤ ꯅꯤꯡꯊꯧ ꯂꯩꯇꯗꯨꯅ ꯂꯩꯔꯤꯕ ꯑꯁꯤ ꯃꯦꯟꯁꯤꯟꯕ ꯌꯥꯔꯦ ꯈꯜꯂꯗꯨꯅ ꯍꯅꯨꯕꯤ ꯑꯗꯨꯅ ꯑꯉꯥꯡꯒꯤ ꯃꯃꯥ ꯂꯥꯛꯇ꯭ꯔꯤꯉꯩꯗ ꯑꯉꯥꯡ ꯑꯗꯨ ꯄꯨꯔꯗꯨꯅ ꯀꯣꯅꯨꯡ ꯇꯝꯅ ꯆꯦꯜꯂꯛꯂꯦ꯫ ꯑꯁꯣꯝꯗꯅ ꯂꯩꯃꯁꯪꯅ ꯐꯤ ꯁꯨꯕ ꯂꯣꯏꯔꯗꯨꯅ ꯀꯥꯈꯠꯂꯛꯄ ꯃꯇꯝꯗ ꯑꯉꯥꯡ ꯑꯗꯨꯒ ꯍꯅꯨꯕꯤꯗꯨꯒ ꯂꯩꯔꯝꯗ꯭ꯔꯦ꯫ ꯊꯪꯅꯕ ꯃꯤꯁꯤꯡꯗ ꯍꯪꯕꯗ ꯍꯅꯨꯕꯤꯗꯨꯒ ꯑꯉꯥꯡꯗꯨꯒ ꯎꯏ ꯍꯥꯏꯕ ꯑꯃꯠꯇ ꯍꯥꯏꯔꯛꯇꯦ꯫ ꯂꯩꯃꯁꯪ ꯑꯗꯨ ꯃꯄꯨꯔꯣꯏꯕ ꯀꯥꯏꯅꯕꯒꯤ ꯑꯋꯥꯕ ꯀꯣꯛꯇ꯭ꯔꯤꯉꯩꯗ ꯃꯆꯥ ꯀꯥꯏꯅꯕꯒꯤ ꯃꯩꯆꯥꯛꯅ ꯑꯃꯨꯛ ꯍꯥꯞꯀꯠꯂꯛꯂꯦ꯫ ꯍꯅꯨꯕꯤ ꯑꯗꯨꯅ ꯀꯣꯅꯨꯡ ꯌꯧꯔꯒ ꯑꯉꯝ ꯑꯊꯧꯁꯤꯡꯗ ꯑꯉꯥꯡ ꯑꯁꯤ ꯃꯍꯥꯛꯀꯤ ꯃꯆꯥꯅꯤ, ꯑꯉꯥꯡ ꯑꯁꯤ ꯀꯞꯄꯗ ꯁꯅꯥ, ꯅꯣꯛꯄꯗ ꯂꯨꯄꯥ ꯃꯄꯩ ꯃꯄꯩ ꯇꯥꯏ, ꯑꯆꯝꯕ ꯑꯉꯥꯡ ꯅꯠꯇꯦ ꯍꯥꯏꯗꯨꯅ ꯍꯥꯏ꯫ ꯍꯅꯨꯕꯤ ꯑꯗꯨꯅ ꯍꯥꯏꯔꯤꯕ ꯑꯗꯨ ꯆꯨꯝꯕ꯭ꯔꯥ ꯆꯨꯝꯗꯕ꯭ꯔꯥ ꯍꯥꯏꯕꯗꯨ ꯌꯦꯡꯂꯁꯤ ꯍꯥꯏꯗꯨꯅ ꯌꯦꯡꯕꯗ, ꯍꯅꯨꯕꯤꯅ ꯍꯥꯏꯔꯤꯕꯗꯨ ꯑꯆꯨꯝꯕ ꯑꯣꯏꯕꯗꯒꯤ ꯈꯨꯗꯛ ꯑꯗꯨꯗ ꯂꯩꯕꯥꯛ ꯑꯗꯨꯒꯤ ꯅꯤꯡꯊꯧ ꯑꯣꯏꯅ ꯍꯥꯞꯈ꯭ꯔꯦ꯫ ꯍꯅꯨꯕꯤ ꯑꯗꯨ ꯅꯤꯡꯊꯧ ꯄꯣꯛꯄ ꯃꯃꯥꯅꯤ ꯍꯥꯏꯗꯨꯅ ꯅꯨꯡꯉꯥꯏꯅ ꯊꯝꯈ꯭ꯔꯦ꯫ ꯂꯩꯃꯁꯪꯗꯤ ꯑꯉꯥꯎꯕꯤꯒꯤ ꯃꯇꯧꯒꯨꯝ ꯃꯁꯝ ꯃꯅꯥ ꯏꯐꯥ ꯐꯥꯔꯗꯨꯅ ꯀꯞꯅ ꯀꯞꯅ ꯃꯆꯥꯕꯨ ꯀꯧꯔ ꯀꯧꯔꯗꯨꯅ ꯂꯝꯕꯤꯗ ꯆꯦꯜꯂꯛꯂꯤ꯫ ꯃꯍꯥꯛꯅ ꯂꯝꯕꯤꯗ ꯑꯆꯠ ꯑꯋꯣꯛ ꯃꯤꯁꯤꯡꯗ ꯍꯅꯨꯕꯤ ꯑꯃꯒ ꯑꯉꯥꯡ ꯑꯃꯒ ꯎꯕ꯭ꯔꯥ ꯍꯪꯕꯗ ꯃꯤꯑꯣꯏ ꯑꯃꯅ ꯑꯉꯥꯡꯗꯨ ꯍꯅꯨꯕꯤ ꯑꯃꯅ ꯀꯣꯅꯨꯡꯗ ꯄꯨꯔꯒ ꯅꯤꯡꯊꯧ ꯑꯣꯏꯍꯟꯈ꯭ꯔꯦ ꯍꯥꯏꯅ ꯍꯥꯏꯕꯤꯔꯦ꯫ ꯂꯩꯃꯁꯪꯅ ꯃꯍꯥꯛꯀꯤ ꯃꯆꯥ ꯁꯣꯏꯗꯅ ꯑꯣꯏꯔꯝꯂꯒꯅꯤ ꯍꯥꯏꯗꯨꯅ ꯀꯣꯅꯨꯡ ꯇꯝꯅ ꯆꯦꯜꯂꯛꯂꯤ꯫ ꯀꯣꯅꯨꯡꯒꯤ ꯊꯣꯡꯁꯪꯕ ꯑꯗꯨꯗ ꯍꯥꯏꯖꯔꯛꯂꯤ, "ꯇꯥꯗ ꯈꯣꯏ, ꯍꯅꯨꯕꯤ ꯑꯃꯅ ꯑꯩꯒꯤ ꯏꯆꯥꯅꯤꯄꯥ ꯑꯃ ꯑꯩꯅ ꯎꯅꯗ꯭ꯔꯤꯉꯩ ꯃꯇꯝꯗ ꯄꯨꯔꯒ ꯀꯣꯅꯨꯡꯗ ꯆꯦꯟꯕꯤꯔꯛꯄ꯭ꯔꯥ? ꯄꯨꯔꯒ ꯅꯤꯡꯊꯧ ꯑꯣꯏꯈ꯭ꯔꯦ ꯍꯥꯏ, ꯏꯆꯥꯗꯨ ꯑꯃꯨꯛꯇ ꯎꯅꯖꯒꯦ꯫" ꯑꯁꯨꯝꯅ ꯍꯥꯏꯔꯛꯂꯕꯗ ꯊꯣꯡ ꯁꯪꯕꯁꯤꯡ ꯑꯗꯨꯒꯤ ꯃꯔꯛꯇꯒꯤ ꯑꯃꯅ ꯍꯅꯨꯕꯤ ꯑꯗꯨꯗ ꯆꯪꯗꯨꯅ ꯇꯝꯂꯨꯔꯦ꯫ ꯍꯅꯨꯕꯤꯅ, "ꯀꯗꯥꯏꯗꯒꯤ ꯅꯨꯄꯤꯅꯣ? ꯃꯤꯒꯤ ꯃꯆꯥꯕꯨ ꯃꯍꯥꯛꯀꯤ ꯃꯆꯥꯅꯤ ꯍꯥꯏꯕ ꯁꯥꯔꯤ, ꯃꯉꯛ ꯄꯥꯏꯗꯨꯅ ꯏꯟꯊꯣꯛꯈꯣ" ꯍꯥꯏꯗꯨꯅ ꯍꯥꯏꯔꯛꯂꯦ꯫ ꯄꯥꯎ ꯑꯗꯨ ꯊꯣꯡ ꯁꯪꯕꯅ ꯂꯩꯃꯁꯪꯗ ꯑꯃꯨꯛ ꯇꯝꯕꯗꯒꯤ ꯂꯩꯃꯁꯪꯗꯨ ꯃꯊ꯭ꯋꯥꯏ ꯍꯦꯟꯅ ꯅꯨꯡꯉꯥꯏꯇ꯭ꯔꯗꯨꯅ ꯂꯩꯃꯥꯏꯗ ꯊꯔꯣ ꯊꯔꯣ ꯑꯣꯟꯗꯨꯅ ꯃꯆꯥꯕꯨ ꯀꯧꯔꯒ ꯀꯞꯂꯛꯂꯤ꯫ "ꯏꯃꯥꯒꯤ ꯏꯕꯨꯡꯉꯣ ꯁꯅꯥꯃꯅꯤꯛ, ꯅꯪꯗꯤ ꯅꯤꯡꯊꯧ ꯑꯣꯏꯔꯗꯨꯅ ꯏꯃꯥꯕꯨ ꯀꯥꯎꯔꯕ꯭ꯔꯥ? ꯅꯪꯕꯨ ꯈꯣꯝꯂꯥꯡ ꯐꯥꯎꯕ ꯂꯥꯝꯗ꯭ꯔꯕ꯭ꯔꯥ?" ꯑꯁꯨꯝ ꯍꯥꯏꯅ ꯂꯩꯃꯁꯪꯅ ꯀꯧꯗꯨꯅ ꯀꯞꯂꯛꯂꯤ꯫ ꯑꯁꯨꯝꯅ ꯇꯦꯡꯊꯥꯗꯨꯅ ꯀꯞꯄ ꯃꯇꯧ ꯑꯗꯨ ꯎꯕꯗ ꯊꯣꯡ ꯁꯪꯕꯁꯤꯡꯅ ꯅꯨꯄꯤ ꯑꯗꯨꯒꯤ ꯊꯃꯣꯏ ꯁꯣꯛꯄ ꯃꯇꯧ ꯑꯗꯨꯗ ꯌꯦꯡꯕ ꯉꯝꯗ꯭ꯔꯗꯨꯅ, "ꯅꯤꯡꯊꯧ ꯑꯣꯏꯔꯤꯕ ꯑꯉꯥꯡ ꯑꯁꯤ ꯃꯍꯥꯛꯀꯤ ꯃꯆꯥ ꯑꯣꯏꯔꯝꯕ ꯇꯥꯏ꯫ ꯃꯆꯥ ꯅꯠꯇꯅꯕꯨ ꯑꯁꯨꯛ ꯅꯨꯡꯉꯥꯏꯇꯅ ꯀꯞꯄ ꯍꯧꯅꯗꯦ꯫ ꯍꯅꯨꯕꯤ ꯑꯁꯤꯅꯁꯨ ꯑꯁꯨꯛ ꯄꯤꯛꯄ ꯃꯆꯥ ꯆꯦꯟꯕ ꯍꯧꯅꯗꯦ꯫ ꯅꯨꯄꯤ ꯑꯁꯤ ꯌꯦꯡꯕꯗ ꯌꯥꯝꯅ ꯅꯨꯡꯉꯥꯏꯇ꯭ꯔꯦ꯫" ꯑꯁꯨꯝꯅ ꯈꯟꯕꯗꯒꯤ ꯑꯉꯝ ꯑꯊꯧꯁꯤꯡꯗ ꯄꯥꯎ ꯑꯗꯨ ꯇꯝꯂꯨꯔꯦ꯫ ꯑꯉꯝ ꯑꯊꯧꯁꯤꯡꯅ ꯀꯔꯝꯕꯅ ꯑꯉꯥꯡ ꯑꯗꯨꯒꯤ ꯃꯃꯥ ꯑꯁꯦꯡꯕꯅꯣ ꯈꯪꯅꯤꯡꯂꯛꯂꯤ꯫ ꯃꯃꯥ ꯍꯅꯨꯕꯤ ꯑꯗꯨ ꯀꯧꯔꯦ, ꯑꯗꯨꯒ ꯍꯥꯏꯔꯛꯏ, "ꯀꯔꯝꯕꯅ ꯑꯉꯥꯡ ꯑꯁꯤꯒꯤ ꯃꯃꯥ ꯑꯁꯦꯡꯕꯅꯣ ꯈꯪꯕ ꯉꯝꯗ꯭ꯔꯦ꯫ ꯑꯗꯨꯅ ꯐꯤꯖꯪ ꯇꯔꯦꯠ ꯈꯜꯂꯨ, ꯃꯗꯨꯒꯤ ꯃꯅꯨꯡꯗ ꯑꯉꯥꯡ ꯑꯗꯨ ꯍꯤꯞꯍꯜꯂꯒ ꯊꯝꯃꯨ꯫ ꯐꯤꯖꯪ ꯇꯔꯦꯠꯀꯤ ꯃꯊꯛꯇ ꯈꯣꯝꯂꯥꯡ ꯁꯨꯝꯊꯔꯒ ꯑꯉꯥꯡ ꯑꯗꯨꯒꯤ ꯃꯆꯤꯟꯗ ꯈꯣꯝꯂꯥꯡ ꯇꯥꯕ ꯉꯝꯕ ꯑꯗꯨꯅ ꯑꯉꯥꯡꯒꯤ ꯃꯃꯥ ꯑꯁꯦꯡꯕ ꯑꯣꯏꯒꯅꯤ꯫ ꯀꯅꯥꯅ ꯍꯥꯟꯅ ꯏꯟꯒꯅꯤ?" ꯑꯁꯨꯝꯅ ꯍꯥꯏꯔꯛꯄꯗ ꯍꯅꯨꯕꯤ ꯑꯗꯨꯅ ꯐꯤꯖꯪ ꯇꯔꯦꯠ ꯈꯜꯂꯤꯕ ꯁꯒꯥꯏ ꯃꯊꯛꯇ ꯀꯥꯈꯠꯇꯨꯅ ꯑꯉꯥꯡ ꯑꯗꯨꯗ ꯈꯣꯝꯂꯥꯡ ꯁꯨꯝꯅꯕ ꯍꯣꯠꯅꯕꯗ ꯈꯣꯝꯂꯥꯡ ꯃꯔꯤꯛ ꯑꯃꯠꯇ ꯐꯥꯎꯕ ꯊꯣꯛꯂꯛꯎ ꯍꯥꯏꯕ ꯌꯥꯗ꯭ꯔꯦ꯫ ꯑꯗꯨꯗꯒꯤ ꯅꯨꯄꯤ ꯑꯗꯨ ꯑꯃꯨꯛ ꯁꯒꯥꯏ ꯃꯊꯛꯇ ꯀꯥꯈꯠꯍꯟꯗꯨꯅ ꯈꯣꯝꯂꯥꯡ ꯁꯨꯝꯕ ꯃꯇꯝꯗꯗꯤ ꯑꯉꯥꯡ ꯑꯗꯨꯒꯤ ꯃꯆꯤꯟꯗ ꯇꯥꯗꯨꯅ ꯈꯣꯝꯂꯥꯡ ꯃꯄꯨꯛ ꯄꯦꯟꯅ ꯄꯤꯊꯛꯂꯦ꯫ ꯑꯉꯝ ꯑꯊꯧꯁꯤꯡꯅ ꯅꯨꯄꯤ ꯑꯁꯤꯅ ꯑꯁꯦꯡꯕ ꯑꯉꯥꯡꯒꯤ ꯃꯃꯥꯅꯤ ꯍꯥꯏꯗꯨꯅ ꯂꯩꯃꯁꯪꯕꯨ ꯅꯤꯡꯊꯧꯄꯣꯛꯄꯤ ꯃꯃꯥꯅꯤ ꯍꯥꯏꯗꯨꯅ ꯅꯨꯡꯉꯥꯏꯅ ꯊꯝꯈ꯭ꯔꯦ꯫ ꯑꯗꯨꯒ ꯍꯅꯨꯕꯤ ꯑꯗꯨꯅ ꯃꯕꯨꯛ ꯐꯠꯇꯕꯤ, ꯃꯤꯒꯤ ꯃꯆꯥ ꯍꯨꯔꯥꯟꯕꯤꯅꯤ ꯍꯥꯏꯗꯨꯅ ꯁꯨꯅꯨ ꯌꯥꯏꯉꯪ ꯇꯩꯔꯒ ꯀꯩꯊꯦꯜꯗ ꯈꯣꯡꯒꯣꯏꯅꯔꯒ ꯂꯩꯕꯥꯛ ꯑꯗꯨꯒꯤ ꯋꯥꯡꯃꯗ ꯇꯥꯟꯊꯣꯛꯈꯤ꯫ ꯑꯁꯨꯝꯅ ꯂꯩꯃꯁꯪꯅ ꯃꯆꯥ ꯆꯥꯎꯅꯕ ꯂꯩꯔꯛꯄꯅ ꯅꯣꯡꯃ ꯅꯣꯡꯃꯒꯤ ꯃꯄꯨꯡ ꯃꯔꯩ ꯐꯥꯔꯛꯇꯨꯅ ꯄꯥꯈꯪ ꯍꯥꯏꯕꯗꯨ ꯑꯣꯏꯔꯛꯏ꯫ ꯅꯣꯡꯃ ꯃꯆꯥꯅ ꯃꯃꯥ ꯂꯩꯃꯁꯪꯗ ꯍꯪꯂꯛꯏ, "ꯏꯃꯥ, ꯑꯩꯕꯨ ꯄꯣꯛꯄ ꯏꯄꯥ ꯀꯅꯥꯅꯣ? ꯂꯩꯔꯤꯕ꯭ꯔꯥ? ꯁꯤꯈ꯭ꯔꯕ꯭ꯔꯥ?" ꯍꯥꯏꯔꯛꯄ ꯑꯗꯨꯗ ꯃꯃꯥꯅ ꯊꯃꯣꯏ ꯄꯨꯕ ꯉꯝꯂꯛꯇ꯭ꯔꯗꯨꯅ ꯃꯈꯣꯜ ꯊꯣꯛꯅ ꯀꯞꯂꯛꯂꯤ꯫ ꯑꯗꯨꯒ ꯃꯆꯥꯕꯨ ꯌꯦꯡꯂꯒ ꯍꯥꯏꯔꯛꯏ, "ꯏꯕꯨꯡꯉꯣ, ꯏꯃꯥꯅ ꯅꯪꯕꯨ ꯄꯤꯛꯂꯤ ꯍꯥꯏꯗꯨꯅ ꯅꯍꯥꯟ ꯃꯈꯩ ꯍꯥꯏꯗꯕꯅꯤ꯫ ꯉꯁꯤꯗꯤ ꯅꯍꯥꯛꯅ ꯍꯪꯂꯛꯂꯕꯅꯤꯅ ꯍꯥꯏꯔꯒꯦ꯫" ꯑꯁꯨꯝ ꯍꯥꯏꯔꯗꯨꯅ ꯍꯧꯈꯤꯕ ꯊꯧꯗꯣꯛꯁꯤꯡ ꯑꯗꯨ ꯑꯃꯠꯇ ꯆꯤꯠꯊꯗꯅ ꯃꯆꯥꯗ ꯂꯤꯔꯦ꯫ ꯑꯗꯨꯒ ꯑꯃꯨꯛ ꯃꯈꯥ ꯇꯥꯔꯛꯏ, "ꯏꯕꯨꯡꯉꯣ, ꯅꯪꯕꯨ ꯄꯣꯛꯄ ꯅꯄꯥꯕꯨꯡ ꯑꯗꯨ ꯍꯧꯖꯤꯛ ꯂꯩꯕꯥꯛ ꯑꯃꯒꯤ ꯅꯤꯡꯊꯧ ꯃꯆꯥ ꯑꯣꯏꯔꯤ꯫ ꯑꯗꯨꯕꯨ ꯅꯤꯡꯊꯧ ꯑꯣꯏꯔꯤꯕ ꯅꯄꯨꯒꯤ ꯀꯣꯅꯨꯡ ꯁꯅꯥꯊꯣꯡꯗ ꯍꯧꯔꯤꯕ ꯈꯣꯡꯅꯥꯡ ꯄꯥꯝꯕꯤ ꯑꯗꯨꯒꯤ ꯑꯍꯣꯕ ꯃꯅꯨꯡꯗ ꯋꯥꯅ ꯏꯃꯥ ꯏꯆꯥꯕꯨ ꯉꯥꯏꯗꯨꯅ ꯂꯩꯔꯤꯕꯅꯤ꯫ ꯍꯧꯖꯤꯛꯇꯤ ꯅꯪꯅ ꯆꯥꯎꯔꯛꯂꯕꯅꯤꯅ ꯅꯄꯨ ꯅꯕꯦꯟ ꯅꯄꯥꯕꯨꯡ ꯅꯄꯟ ꯄꯨꯝꯅꯃꯛ ꯂꯣꯏꯅ ꯁꯛ ꯈꯪꯅꯕ ꯌꯥꯔꯦ꯫" ꯃꯃꯥꯒꯤ ꯋꯥꯗꯨ ꯇꯥꯕꯗ ꯃꯆꯥꯅ ꯍꯥꯏꯔꯛꯏ, "ꯏꯃꯥ, ꯃꯈꯣꯏꯁꯤꯡ ꯑꯗꯨ ꯀꯔꯝꯅ ꯈꯪꯅꯒꯅꯤ?" ꯑꯗꯨꯗ ꯂꯩꯃꯁꯪꯅ, "ꯏꯃꯥꯒꯤ ꯏꯕꯨꯡꯉꯣ, ꯏꯃꯥ ꯏꯆꯥꯅ ꯃꯈꯣꯏ ꯄꯨꯝꯅꯃꯛ ꯆꯥꯛ ꯀꯧꯔꯒ ꯆꯥꯛ ꯆꯥꯕ ꯂꯥꯛꯄ ꯃꯇꯝ ꯑꯗꯨꯗ ꯏꯃꯥꯅ ꯋꯥꯔꯤ ꯄꯨꯝꯅꯃꯛ ꯂꯤꯒꯅꯤ꯫" ꯑꯁꯨꯝꯅ ꯈꯟꯅꯔꯕ ꯃꯇꯨꯡꯗ ꯃꯃꯥ ꯃꯆꯥꯅ ꯃꯅꯥꯏ ꯊꯥꯗꯨꯅ ꯂꯩꯕꯥꯛ ꯑꯃꯒꯤ ꯅꯤꯡꯊꯧꯗ ꯂꯩꯕꯥꯛ ꯑꯃꯒꯤ ꯅꯤꯡꯊꯧ ꯑꯃꯗꯤ ꯏꯃꯨꯡ ꯃꯅꯨꯡꯒꯤ ꯃꯤꯑꯣꯏꯁꯤꯡ ꯄꯨꯝꯅꯃꯛ ꯆꯥꯛ ꯆꯥꯅꯕ ꯀꯧꯖꯔꯤ, ꯑꯃꯠꯇ ꯆꯤꯠꯊꯗꯅ ꯂꯦꯡꯕꯤꯔꯛꯎ ꯍꯥꯏꯖꯈꯤ꯫ ꯂꯩꯃꯁꯪꯅ ꯃꯍꯥꯛꯀꯤ ꯈꯨꯗꯣꯞ ꯑꯗꯨ ꯎꯠꯂꯒ ꯃꯄꯨꯔꯣꯏꯕꯗ ꯄꯥꯎ ꯄꯤꯔꯨꯅꯕ ꯃꯅꯥꯏꯗ ꯍꯥꯏꯖꯈꯤ꯫ ꯁꯒꯣꯜ ꯇꯣꯡꯗꯨꯅ ꯃꯅꯥꯏꯅ ꯆꯠꯈꯤꯗꯨꯅ ꯅꯤꯡꯊꯧ ꯑꯃꯗꯤ ꯃꯈꯣꯏꯒꯤ ꯏꯃꯨꯡ ꯃꯅꯨꯡ ꯄꯨꯝꯅꯃꯛ ꯂꯦꯡꯕꯤꯔꯛꯅꯕ ꯍꯥꯏꯖꯈꯤ꯫ ꯑꯁꯨꯝꯅ ꯃꯈꯣꯏꯅ ꯁꯅꯥꯊꯣꯡ ꯃꯄꯥꯟꯗ ꯍꯧꯔꯤꯕ ꯈꯣꯡꯅꯥꯡ ꯄꯥꯝꯕꯤ ꯃꯅꯨꯡꯗ ꯂꯥꯏ ꯅꯤꯡꯗꯨꯅ ꯂꯩꯔꯤꯕ ꯂꯩꯃꯁꯪꯒꯤ ꯃꯄꯨꯔꯣꯏꯕꯗ ꯈꯨꯗꯣꯞ ꯑꯗꯨ ꯎꯠꯂꯦ꯫ ꯈꯨꯗꯣꯞ ꯑꯗꯨ ꯌꯦꯡꯕ ꯃꯇꯝꯗ ꯀꯨꯏꯅ ꯀꯥꯎꯈ꯭ꯔꯕꯤ ꯂꯩꯃꯁꯪ ꯅꯤꯡꯁꯤꯡꯂꯛꯂꯤ꯫ ꯈꯨꯗꯣꯞ ꯑꯗꯨ ꯀꯣꯟꯗꯨꯅ ꯀꯞꯇꯨꯅ ꯂꯩꯈ꯭ꯔꯦ꯫ ꯂꯩꯃꯁꯪ ꯃꯃꯥ ꯃꯆꯥꯅ ꯂꯩꯕꯥꯛ ꯑꯃꯒꯤ ꯅꯤꯡꯊꯧꯅ ꯆꯥꯅ ꯊꯛꯅꯕ ꯄꯨꯝꯅꯃꯛ ꯁꯦꯝ ꯁꯥꯗꯨꯅ ꯊꯧꯔꯥꯡ ꯄꯨꯝꯅꯃꯛ ꯂꯣꯏꯔꯦ꯫ ꯑꯁꯣꯝꯗꯅ ꯃꯁꯝ ꯃꯅꯥ ꯈꯨꯖꯤꯟ ꯈꯨꯌꯥ ꯀꯛꯇꯅ ꯆꯥꯗꯕꯅ ꯃꯌꯥꯡ ꯀꯪꯂꯕ, ꯅꯍꯥꯟ ꯃꯈꯩ ꯊꯤꯐꯝ ꯈꯪꯗꯅ ꯂꯩꯔꯛꯂꯕ ꯃꯆꯥꯅꯤꯄꯥ ꯑꯇꯣꯝꯕ ꯑꯗꯨꯅ ꯂꯥꯛꯄ ꯎꯕꯗ ꯃꯄꯥ ꯅꯤꯡꯊꯧ ꯑꯃꯗꯤ ꯃꯃꯥ ꯃꯍꯥꯔꯥꯅꯤꯅ ꯃꯆꯥꯕꯨ ꯀꯣꯟꯗꯨꯅ ꯀꯞꯇꯨꯅ ꯂꯩꯈ꯭ꯔꯦ꯫ ꯃꯆꯥꯅꯤꯄꯥ ꯑꯗꯨꯅ ꯂꯩꯕꯥꯛ ꯑꯃꯒꯤ ꯅꯤꯡꯊꯧꯅ ꯆꯥꯛ ꯆꯥꯅꯕ ꯍꯥꯏꯔꯛꯄ ꯑꯗꯨ ꯌꯥꯎꯅꯕ ꯂꯥꯛꯄꯅꯤ ꯍꯥꯏꯗꯨꯅ ꯃꯃꯥ ꯃꯄꯥꯗ ꯍꯥꯏ꯫ ꯑꯗꯨꯗꯒꯤ ꯅꯤꯡꯊꯧꯒꯤ ꯃꯆꯥꯁꯤꯡ ꯑꯃꯗꯤ ꯑꯉꯝ ꯑꯊꯧꯁꯤꯡ ꯄꯨꯝꯅꯃꯛ ꯆꯥꯛ ꯆꯥꯕ ꯆꯠꯅꯕ ꯊꯧꯔꯥꯡ ꯇꯧꯗꯨꯅ ꯂꯩꯕꯥꯛ ꯑꯗꯨꯗ ꯈꯣꯡꯁꯥꯟꯕ ꯍꯧꯔꯛꯂꯤ꯫ ꯂꯩꯃꯁꯪ ꯑꯃꯗꯤ ꯃꯆꯥꯅ ꯁꯅꯥꯊꯣꯡꯗ ꯅꯤꯡꯊꯧꯒ ꯂꯣꯏꯅꯅ ꯄꯨꯝꯅꯃꯛꯄꯨ ꯑꯣꯛꯂꯗꯨꯅ ꯃꯆꯥꯗ ꯀꯅꯥ ꯀꯅꯥꯅꯣ ꯃꯊꯪ ꯃꯊꯪ ꯃꯁꯛ ꯇꯥꯛꯂꯤ꯫ ꯃꯃꯩ ꯏꯊꯪ ꯊꯪꯅ, ꯃꯁꯝ ꯃꯅꯥ ꯏꯁꯥꯡ ꯁꯥꯡꯅ, ꯃꯌꯥꯡ ꯀꯪꯅ ꯃꯄꯨꯔꯣꯏꯕꯅ ꯂꯥꯛꯄ ꯎꯕꯗ ꯂꯩꯃꯁꯪꯅ ꯌꯦꯡꯕ ꯉꯝꯈꯤꯗ꯭ꯔꯦ꯫ ꯃꯄꯨꯔꯣꯏꯕꯗ ꯃꯆꯥ ꯁꯅꯥꯃꯅꯤꯛꯅꯤ ꯍꯥꯏꯕ ꯉꯝꯈꯤꯗꯦ꯫ ꯑꯗꯨꯕꯨ ꯃꯇꯥꯡ ꯂꯥꯛꯈꯤꯅꯤ ꯍꯥꯏꯗꯨꯅ ꯇꯨꯃꯤꯟꯅ ꯂꯩꯈ꯭ꯔꯦ꯫ ꯑꯗꯨꯗꯒꯤ ꯅꯤꯡꯊꯧ ꯑꯃꯗꯤ ꯂꯥꯛꯂꯤꯕ ꯄꯨꯝꯅꯃꯛ ꯅꯤꯡꯊꯤꯅ ꯄꯤꯖ ꯄꯤꯊꯛ ꯇꯧꯔꯦ꯫ ꯆꯥꯕ ꯊꯛꯄ ꯂꯣꯏꯔꯗꯨꯅ ꯃꯥꯒꯤ ꯃꯥꯒꯤ ꯐꯝꯐꯝꯗ ꯐꯝꯂꯕ ꯃꯇꯨꯡꯗ ꯂꯩꯃꯁꯪꯅ ꯈꯨꯔꯨꯝꯂꯒ ꯍꯧꯈꯤꯕ ꯊꯧꯗꯣꯛ ꯄꯨꯝꯅꯃꯛꯀꯤ ꯋꯥꯔꯤ ꯑꯣꯏꯅ ꯂꯤꯔꯛꯂꯤ꯫ ꯋꯥꯔꯤ ꯑꯗꯨ ꯇꯥꯕꯗ ꯅꯤꯡꯊꯧ ꯑꯃꯗꯤ ꯃꯃꯥ ꯃꯍꯥꯔꯥꯅꯤ ꯑꯅꯤꯅ ꯃꯁꯨꯒ ꯃꯃꯧꯒꯅꯤ ꯍꯥꯏꯕ ꯈꯪꯂꯛꯂꯕꯗ ꯀꯣꯜꯂꯒ ꯀꯞꯈ꯭ꯔꯦ꯫ ꯑꯗꯨꯒ ꯅꯤꯡꯊꯧ ꯑꯃꯗꯤ ꯃꯃꯥ ꯃꯍꯥꯔꯥꯅꯤꯅ ꯃꯆꯥ ꯇꯔꯨꯛꯇ ꯌꯦꯡꯂꯒ ꯁꯥꯎꯅ ꯃꯅꯥꯎꯕꯨ ꯃꯥꯡꯅꯕ ꯁꯤꯜꯂꯝꯕꯒꯤꯗꯃꯛ ꯃꯌꯥꯝ ꯃꯃꯥꯡꯗ ꯊꯤꯅ ꯆꯩꯔꯛꯂꯤ꯫ "ꯅꯈꯣꯏ ꯑꯁꯤ ꯑꯩꯒꯤ ꯂꯩꯕꯥꯛꯇ ꯂꯩꯔꯅꯨ" ꯍꯥꯏꯗꯨꯅ ꯇꯥꯟꯊꯣꯛꯈꯤ꯫ ꯑꯍꯜ ꯑꯣꯏꯔꯕ ꯃꯄꯨ ꯅꯤꯡꯊꯧꯅ ꯃꯁꯨꯕꯨ ꯀꯣꯜꯂꯒ ꯍꯥꯏꯔꯛꯏ, "ꯏꯕꯨꯡꯉꯣ, ꯍꯧꯖꯤꯛꯇꯤ ꯅꯪꯕꯨ ꯄꯣꯛꯄ ꯅꯃꯥ ꯅꯄꯥꯅ ꯂꯥꯟꯗꯕꯅꯤꯅ ꯑꯩꯈꯣꯏ ꯑꯃꯨꯛ ꯎꯅꯔꯦ꯫ ꯅꯪꯅ ꯂꯩꯕꯥꯛ ꯑꯃꯒꯤ ꯅꯤꯡꯊꯧ ꯑꯣꯏꯗꯨꯅ ꯂꯩꯔꯝꯕꯁꯦ ꯏꯄꯨ ꯅꯨꯡꯉꯥꯏꯔꯦ꯫ ꯅꯍꯥꯛꯀꯤ ꯅꯄꯥꯕꯨꯡꯅ ꯅꯤꯡꯊꯧ ꯑꯩꯒꯤ ꯏꯍꯨꯠ ꯁꯤꯜꯍꯜꯂꯒꯦ꯫ ꯋꯥꯖꯔꯛꯂꯕꯤ ꯅꯃꯥꯅ ꯃꯍꯥꯔꯥꯅꯤ ꯐꯝꯊꯣꯟ ꯍꯥꯞꯇꯨꯅ ꯅꯨꯡꯉꯥꯏꯅ ꯊꯝꯂꯒꯦ꯫" ꯑꯁꯨꯝ ꯍꯥꯏꯗꯨꯅ ꯅꯤꯡꯊꯧ ꯑꯃꯗꯤ ꯃꯍꯥꯔꯥꯅꯤ ꯑꯅꯤꯅ ꯂꯩꯃꯁꯪ ꯑꯃꯗꯤ ꯅꯤꯡꯊꯧ ꯃꯆꯥꯅꯨꯄꯥ ꯑꯇꯣꯝꯕꯕꯨ ꯅꯤꯡꯊꯧ ꯍꯥꯞꯇꯨꯅ ꯅꯨꯡꯉꯥꯏꯅ ꯂꯩꯕꯥꯛ ꯑꯗꯨꯗ ꯊꯝꯈꯤ꯫ ꯑꯁꯨꯝꯅ ꯂꯥꯟꯗꯕꯗꯒꯤ ꯅꯤꯡꯊꯧ ꯃꯆꯥ ꯑꯇꯣꯝꯕꯅ ꯃꯄꯥꯒꯤ ꯃꯍꯨꯠ ꯁꯤꯟꯗꯨꯅ ꯂꯩꯕꯥꯛꯀꯤ ꯅꯤꯡꯊꯧ ꯑꯣꯏꯈ꯭ꯔꯦ꯫ ꯃꯄꯥ ꯃꯆꯥꯅ ꯂꯩꯕꯥꯛ ꯑꯃꯃꯝ ꯅꯤꯡꯊꯧ ꯑꯣꯏꯗꯨꯅ ꯄꯥꯟꯕ ꯍꯧꯈ꯭ꯔꯦ꯫ ꯃꯃꯥ ꯑꯗꯨꯅ ꯃꯍꯥꯔꯥꯅꯤ ꯐꯝꯊꯣꯟ ꯍꯥꯞꯇꯨꯅ ꯅꯨꯡꯉꯥꯏꯅ ꯄꯥꯟꯈ꯭ꯔꯦ꯫ ꯃꯇꯥꯡ ꯑꯁꯤꯗ ꯁꯅꯥꯃꯅꯤꯛꯀꯤ ꯋꯥꯔꯤ ꯑꯁꯤ ꯂꯣꯏꯖꯔꯦ꯫ ꯃꯌꯥꯝꯅ ꯋꯥꯔꯤ ꯑꯁꯤꯕꯨ ꯄꯥꯝꯕꯤꯔꯒꯗꯤ ꯆꯦꯅꯦꯜ ꯑꯁꯤꯕꯨ ꯂꯥꯏꯛ, ꯁꯤꯌꯔ ꯑꯃꯁꯨꯡ ꯁꯕꯁꯀ꯭ꯔꯥꯏꯕ ꯇꯧꯕꯤꯅꯕ ꯑꯃꯨꯛꯀꯁꯨ ꯍꯟꯅ ꯏꯀꯣꯛ ꯅꯣꯟꯅ ꯈꯨꯔꯨꯝꯖꯔꯤ꯫ ꯃꯊꯪꯒꯤ ꯋꯥꯔꯤꯗꯤ ꯃꯊꯪꯒꯤ ꯆꯌꯣꯜꯒꯤ ꯅꯤꯡꯊꯧꯀꯥꯕ ꯅꯨꯃꯤꯠꯇ ꯑꯃꯨꯛ ꯍꯟꯅ ꯂꯧꯃꯤꯟꯅꯔꯁꯤ꯫ Thank you.